ꯑꯁꯂꯥꯃꯨ ꯑꯂꯥꯏꯀꯨꯝ꯫ Good morning. ꯃꯌꯥꯝ ꯀꯝ ꯇꯧꯅꯔꯤꯒꯦ? ꯑꯗꯣ ꯅꯍꯤ ꯄꯥꯎ ꯈꯛꯇꯪ ꯑꯗꯨꯝ ꯃꯌꯥꯝꯗ ꯊꯝꯖꯔꯝꯒꯦ꯫ ꯒꯥꯖꯥꯒꯤ ꯍꯧꯖꯤꯛꯀꯤ ꯑꯣꯏꯔꯤꯕ ꯐꯤꯂꯤꯁꯇꯤꯟ, ꯃꯗꯨꯗꯩꯗꯤ ꯏꯖꯔꯥꯌꯦꯜ, ꯏꯔꯥꯟ ꯑꯁꯤꯃꯩꯁꯤꯗꯒꯤ ꯄꯥꯎ ꯈꯛꯇꯪ ꯃꯌꯥꯝꯗ꯫ ꯏꯖꯔꯥꯌꯦꯜ ꯑꯃꯁꯨꯡ ꯒꯥꯖꯥꯒ ꯂꯥꯟ ꯇꯧꯅꯔꯛꯏꯁꯤ ꯅꯍꯤ ꯀꯥꯕꯛꯇꯤ ꯁꯥꯡꯉꯝꯅꯤ꯫ ꯑꯗꯨꯒ ꯂꯥꯟꯒꯤ ꯃꯐꯝꯗ ꯂꯩꯈꯤꯕꯁꯤ ꯍꯃꯥꯁ, ꯑꯜ ꯀꯥꯁꯤꯝ ꯕ꯭ꯔꯤꯒꯦꯗ ꯑꯁꯤ ꯃꯈꯩꯁꯤꯒ ꯁꯣꯝꯗꯅꯕꯨ ꯍꯨꯇꯤ, ꯑꯗꯩꯗꯤ ꯂꯦꯕꯅꯟꯒꯤ ꯍꯤꯖꯕꯨꯜꯂꯥ ꯑꯁꯤꯒ ꯁꯥꯡꯅ ꯃꯇꯝꯁꯤ ꯏꯖꯔꯥꯌꯦꯜꯁꯤꯅ ꯇꯧꯅꯔꯛꯄ ꯃꯇꯝꯗ ꯂꯦꯕꯅꯟꯗꯒꯤꯁꯨ ꯃꯥꯏꯊꯤꯕ ꯐꯪꯈꯤ, IDF, ꯑꯗꯨꯒ ꯏꯔꯥꯟꯒꯤ ꯇꯔꯞꯇꯒꯤꯁꯨ ꯃꯥꯏꯊꯤꯕ ꯃꯌꯥꯝ ꯑꯃ ꯐꯪꯈꯤ꯫ ꯏꯖꯔꯥꯌꯦꯜꯒꯤ ꯐꯣꯔꯁ ꯃꯈꯩ ꯏꯌꯥꯔ ꯁ꯭ꯇ꯭ꯔꯥꯏꯛ ꯇꯧꯗꯅ ꯑꯗꯨꯝ ꯇꯧꯈ꯭ꯔꯦ, ꯑꯇꯥ ꯇꯧꯈ꯭ꯔꯦ, ꯃꯌꯥꯝ ꯑꯃ, ꯋꯥꯊꯣꯛ ꯃꯌꯥꯝ ꯑꯃ ꯆꯍꯤ ꯑꯃ ꯃꯈꯥꯏꯅꯤ ꯐꯣꯂꯣ ꯇꯧꯈꯤꯕꯁꯦ ꯏꯖꯔꯥꯌꯦꯜ ꯑꯃꯁꯨꯡ ꯍꯃꯥꯁꯀꯤ ꯂꯥꯟꯁꯤꯗ꯫ ꯑꯗꯨ ꯑꯂꯣꯏꯕꯤꯗ ꯏꯖꯔꯥꯌꯦꯜ ꯃꯁꯥ ꯈꯨꯠ ꯊꯥꯗꯣꯛꯂꯒ ꯂꯦꯕꯅꯟꯗꯒꯤꯁꯨ ꯊꯥꯗꯣꯛꯇꯅ, ꯃꯗꯨꯗꯩꯗꯤ ꯒꯥꯖꯥꯗꯒꯤꯁꯨ ꯊꯥꯗꯣꯛꯇꯅ ꯃꯈꯣꯏꯁꯤ ꯂꯥꯟ ꯉꯝꯗꯗꯅ ꯆꯠꯈ꯭ꯔꯦ꯫ ꯑꯗꯣ ꯃꯈꯣꯏꯅ ꯍꯥꯏꯔꯤ ꯃꯈꯣꯏ ꯃꯤ ꯃꯁꯤꯡ ꯌꯥꯝꯅ ꯂꯤꯛꯅ ꯁꯤ, ꯃꯗꯨꯒ ꯐꯤꯂꯤꯁꯇꯤꯟꯒꯤ ꯃꯤ ꯃꯁꯤꯡ ꯌꯥꯝ ꯁꯥꯊꯤꯅ ꯁꯤꯈ꯭ꯔꯦ, ꯑꯃ ꯑꯃ ꯍꯥꯏꯅ ꯃꯌꯥꯝ ꯑꯃ ꯁꯣꯁꯦꯜ ꯃꯤꯗꯤꯌꯥꯗꯗꯤ ꯍꯥꯏꯔꯤꯕ꯫ ꯑꯁꯤ ꯂꯣꯏꯅ ꯃꯆꯤꯟ ꯊꯤꯕꯅꯤ꯫ ꯃꯈꯣꯏꯒꯤꯁꯨ ꯑꯁꯨꯛ ꯌꯥꯝꯅ ꯁꯤꯔꯤꯕꯅꯤ꯫ ꯁꯤꯕ ꯍꯥꯏꯕꯗꯤ ꯃꯈꯣꯏꯒꯤꯗ ꯍꯧꯖꯤꯛ ꯃꯈꯣꯡ ꯌꯥꯎꯗꯕ, ꯃꯈꯨꯠ ꯌꯥꯎꯗꯕ ꯃꯤꯁꯤ ꯌꯥꯝ ꯁꯥꯊꯤꯅ, ꯌꯥꯝ ꯁꯥꯊꯤꯅ ꯂꯩꯕꯒꯤ ꯄꯥꯎꯅꯤ꯫ ꯏꯖꯔꯥꯌꯦꯜꯒꯤ IDFꯀꯤ ꯂꯥꯟꯃꯤ ꯃꯈꯩꯁꯦ ꯃꯈꯣꯡ ꯇꯠꯈꯤꯕ, ꯃꯈꯨꯠ ꯇꯠꯈꯤꯕ, ꯑꯁꯨꯛ ꯌꯥꯝꯕ ꯃꯔꯀꯥꯕꯥ ꯇꯦꯡ, ꯑꯁꯨꯛ ꯌꯥꯝꯕ ꯚꯦꯍꯤꯀꯦꯜ, ꯑꯁꯨꯛ ꯌꯥꯝꯕ ꯑꯦꯛꯁꯄ꯭ꯂꯣꯁꯤꯞ ꯑꯣꯏꯍꯟꯈꯤꯕꯁꯤꯗ ꯃꯈꯣꯏꯅ ꯃꯤꯁꯤꯡ 10 ꯁꯣꯛꯄꯒꯤ ꯃꯐꯝꯗ ꯃꯈꯣꯏꯅ ꯃꯤꯁꯤꯡ ꯑꯅꯤ ꯈꯛꯇꯅꯤ ꯍꯥꯏꯔꯛꯏꯁꯦ꯫ ꯃꯤ ꯃꯁꯤꯡ 10 ꯈꯛ ꯏꯟꯖꯨꯔ, ꯑꯩꯈꯣꯏꯒꯤ ꯁꯣꯛꯄꯗ ꯏꯖꯔꯥꯌꯦꯜꯒꯤ ꯇꯔꯞꯇꯒꯤ ꯍꯥꯏꯗꯣꯔꯛꯏꯁꯤ ꯃꯤ ꯑꯅꯤ ꯈꯛꯇꯅꯦꯕ꯫ ꯑꯗꯣ ꯍꯧꯖꯤꯛꯇꯤ ꯇꯥꯂꯞ ꯇꯥꯂꯞ ꯂꯣꯏꯅ ꯊꯣꯛꯂꯛꯂꯕ, ꯂꯣꯏꯅ ꯊꯣꯛꯂꯛꯂꯕ꯫ ꯑꯗꯩꯗꯤ ꯂꯥꯟꯁꯦ ꯑꯗꯨꯝ ꯃꯊꯪ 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 ꯇꯧꯔꯛꯄꯗꯒꯤ ꯑꯂꯣꯏꯕꯗ ꯁꯤꯁꯐꯥꯌꯔ ꯑꯣꯏꯔꯦ꯫ ꯁꯤꯁꯐꯥꯌꯔꯗꯒꯤ ꯃꯤꯁꯤ ꯊꯥꯗꯣꯛ ꯊꯥꯖꯤꯟ, ꯁꯤꯁꯐꯥꯌꯔꯁꯤꯗꯁꯨ ꯌꯦꯡꯉꯨ ꯃꯌꯥꯝ, ꯏꯖꯔꯥꯌꯦꯜꯒꯤ ꯃꯤ ꯑꯃ ꯊꯥꯗꯣꯛꯄꯗ ꯐꯤꯂꯤꯁꯇꯤꯅꯤ ꯖꯦꯜꯗ ꯂꯩꯕ ꯃꯤ 50, 40 ꯁꯨꯝ ꯊꯥꯗꯣꯔꯛꯏꯕꯅꯤ ꯃꯤ ꯑꯃꯒꯤ ꯃꯍꯨꯠꯇ꯫ ꯑꯗꯨ ꯁꯨꯝ ꯃꯊꯪ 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 ꯊꯥꯗꯣꯛ ꯊꯥꯗꯣꯛꯇꯅ ꯃꯤꯁꯦ ꯂꯥꯛꯄ ꯀꯥꯟꯗ, ꯁꯤꯁꯐꯥꯌꯔꯁꯤ ꯑꯣꯏꯗꯨꯅ ꯂꯥꯛꯄ ꯀꯥꯟꯗ, ꯉꯔꯥꯡ ꯅꯍꯥꯟꯗꯣ ꯈꯖꯤꯛꯇꯪ ꯗꯣꯅꯥꯜꯗ ꯇ꯭ꯔꯝꯞ ꯍꯥꯏꯔꯤꯕ ꯃꯤꯑꯣꯏ ꯑꯁꯤꯅ, ꯃꯁꯤ ꯀꯔꯝꯕ ꯃꯤ ꯍꯥꯏꯅꯤ ꯀꯔꯤꯝꯇ ꯈꯪꯗꯦꯀꯣ꯫ ꯃꯁꯤ ꯃꯤꯒꯤ ꯂꯥꯏꯟꯗ ꯂꯩꯕ ꯃꯤ ꯅꯠꯇꯦ꯫ ꯁꯦꯡꯅ ꯍꯥꯏꯔꯕꯗ ꯃꯁꯤꯅ ꯄꯉꯥꯡꯇ ꯉꯥꯡꯕꯗ ꯃꯥꯏꯀꯩ ꯃꯔꯤꯁꯤ ꯇꯩꯁꯤꯜꯂꯒ ꯄꯉꯥꯡꯇ ꯉꯥꯡꯕꯗ ꯒꯥꯖꯥꯁꯤ ꯑꯩꯅ ꯂꯧꯗꯧꯔꯤꯕꯅꯤ, ꯏꯖꯔꯥꯌꯦꯜꯅ ꯂꯧꯁꯤꯜꯂꯒ ꯑꯩꯉꯣꯟꯗ ꯄꯤꯔꯛꯀꯗꯧꯔꯤꯕꯅꯤ, ꯃꯗꯨ ꯒꯥꯖꯥꯁꯤ ꯂꯧꯕ ꯀꯥꯟꯗ ꯑꯩꯒꯤ ꯂꯥꯟꯃꯤ ꯆꯪꯂꯣꯏ, ꯏꯖꯔꯥꯌꯦꯜꯅ ꯂꯥꯟ ꯇꯧꯅꯔꯒ ꯒꯥꯖꯥꯁꯤ ꯑꯩꯉꯣꯟꯗ ꯄꯤꯔꯛꯀꯗꯧꯔꯤꯕꯅꯤ꯫ ꯑꯁꯤ ꯄꯉꯥꯡꯇ ꯉꯥꯡꯕꯗ ꯃꯥꯗ꯭ꯔꯩꯗꯤ ꯑꯃꯨꯛꯅ ꯍꯥꯏ, ꯒꯥꯖꯥꯒꯤ ꯃꯤ ꯃꯈꯩꯁꯤ ꯁꯥꯎꯗꯤ ꯑꯔꯕꯇ ꯇꯥꯍꯜꯈ꯭ꯔꯣ, ꯒꯥꯖꯥꯒꯤ ꯃꯤ ꯃꯈꯩꯁꯤ ꯏꯖꯤꯞꯇ ꯏꯟꯊꯣꯛꯈ꯭ꯔꯣ, ꯒꯥꯖꯥꯒꯤ ꯃꯤ ꯃꯈꯩꯁꯤ ꯖꯣꯔꯗꯥꯟꯗ ꯏꯟꯊꯣꯛꯈ꯭ꯔꯣ, ꯁꯨꯝ ꯄꯉꯥꯡꯇ ꯉꯥꯡꯉꯦ, ꯈꯪꯉꯤꯕ꯭ꯔꯥꯅꯦ? ꯑꯗꯩꯗꯤ ꯑꯃꯨꯛꯀ ꯍꯥꯏꯔꯛꯂꯦ, ꯉꯁꯤ ꯅꯨꯡꯊꯤꯜ ꯄꯨꯡ 12ꯒꯤ ꯃꯅꯨꯡꯗ ꯂꯩꯈ꯭ꯔꯤꯕ ꯃꯤꯑꯣꯏ ꯄꯨꯝꯅꯃꯛ ꯊꯥꯗꯣꯔꯛꯇ꯭ꯔꯗꯤ ꯑꯃꯨꯛꯀ ꯖꯍꯟꯅꯝ ꯁꯦꯝꯒꯅꯤ ꯒꯥꯖꯥꯁꯦ, ꯑꯗꯨꯅꯤ ꯑꯗꯥꯅꯤ ꯄꯉꯥꯡꯇ꯫ ꯑꯁꯤꯒ ꯂꯣꯏꯅꯅ ꯅꯦꯇꯟꯌꯥꯍꯨꯁꯨ ꯃꯥꯒꯤ ꯋꯥ ꯃꯈꯩꯁꯤ ꯂꯣꯏꯅ ꯐꯣꯂꯣ ꯇꯧꯗꯅ, ꯁꯤꯒꯨꯝꯕ ꯑꯗꯨꯝ ꯄꯣꯂꯤꯇꯤꯛꯁ ꯃꯅꯨꯡꯗ ꯃꯈꯣꯏ ꯃꯈꯩꯁꯤꯅ ꯅꯩꯅꯗꯅ, ꯅꯍꯤ ꯁꯤꯁꯐꯥꯌꯔ ꯑꯣꯏꯈꯤꯕꯒꯤ ꯃꯇꯨꯡꯗ ꯃꯥꯗ꯭ꯔꯩꯗꯤ ꯒꯥꯖꯥ ꯃꯅꯨꯡꯗ ꯆꯪꯒꯅꯤꯕ ꯑꯩꯈꯣꯏꯒꯤ ꯆꯥꯅꯤꯡꯉꯥꯏ ꯊꯛꯅꯤꯡꯉꯥꯏ ꯍꯤꯗꯥꯛ ꯂꯥꯡꯊꯛ ꯑꯁꯤ ꯅꯣꯡꯃꯩꯗꯤꯟꯗ ꯑꯗꯨꯛ ꯌꯥꯝꯅ ꯆꯪꯒꯅꯤꯕꯗꯨ, ꯋꯥꯔꯤ ꯑꯃꯅꯤ ꯍꯥꯏꯔꯤꯕ 500 ꯆꯪꯒꯅꯤꯕꯗꯨ ꯃꯈꯣꯏꯅ ꯂꯤꯛꯊꯗꯅ 200ꯇ ꯆꯪꯍꯜꯂꯤꯕ, ꯇ꯭ꯔꯥꯛ 200 ꯈꯛꯇ, ꯃꯗ ꯇ꯭ꯔꯥꯛ 300ꯇ ꯁꯨꯝ ꯇꯧꯔꯛꯇꯅ ꯑꯦꯛꯗꯝ ꯀꯔꯤ ꯍꯥꯏꯗꯤ ꯑꯍꯥꯟꯕꯗꯗꯤ ꯃꯈꯣꯏꯒꯤ ꯐꯥꯗꯅ ꯊꯝꯈꯤꯕ ꯃꯤꯑꯣꯏ ꯅꯨꯄꯤ ꯃꯈꯩꯗꯨꯗꯤ ꯌꯥꯝꯅ ꯏꯝꯄꯣꯔꯇꯦꯟ ꯑꯣꯏꯕ ꯃꯤ ꯃꯈꯩꯗꯨꯗꯤ ꯂꯧꯊꯣꯛꯈ꯭ꯔꯦ꯫ ꯑꯗꯣ ꯐꯥꯔꯁ ꯐꯦꯁ, ꯁꯦꯀꯦꯟ ꯐꯦꯁꯇ ꯃꯤ ꯃꯈꯩꯗꯨꯗꯤ ꯊꯥꯗꯣꯛꯇꯨꯅ ꯂꯣꯏꯈ꯭ꯔꯦ꯫ ꯑꯅꯤꯁꯨꯕ, ꯑꯍꯨꯝꯁꯨꯕ ꯑꯩꯈꯣꯏꯒꯤ ꯃꯊꯪ ꯃꯊꯪ ꯁ꯭ꯇꯦꯞ ꯂꯥꯛꯏꯕꯅꯤꯗꯅ, ꯑꯗꯨꯗ ꯐꯥꯗꯅ ꯂꯩꯈꯤꯕ ꯃꯤꯑꯣꯏ ꯃꯈꯩꯗꯨ ꯃꯈꯣꯏꯁꯨ ꯈꯪꯉꯤ ꯑꯗꯨ ꯌꯥꯝꯅ ꯃꯤꯁꯦ ꯍꯤꯡꯗ꯭ꯔꯦ ꯍꯥꯏꯕꯁꯦ, ꯃꯈꯣꯏꯅ ꯂꯪꯊꯕ ꯕꯣꯝꯗ ꯃꯤꯁꯦ ꯃꯌꯥꯝ ꯑꯃ ꯁꯤꯈ꯭ꯔꯦ ꯍꯥꯏꯕꯁꯦ ꯃꯈꯣꯏꯁꯨ ꯈꯪꯉꯤ ꯍꯥꯏꯕ꯫ ꯑꯗ ꯍꯤꯡꯉꯤꯁꯤ ꯀꯌꯥꯅꯣ? ꯃꯤ 30ꯒꯨꯝꯕ, ꯃꯤ 40ꯒꯨꯝꯕ ꯇꯅꯥꯕ꯫ ꯑꯗꯨꯅ ꯃꯤꯁꯦ ꯀꯥꯕꯛ ꯑꯃ, ꯑꯦꯖꯀꯤ ꯃꯇꯨꯡ ꯏꯟꯅ ꯃꯈꯣꯏꯁꯨ ꯌꯦꯡꯉꯤꯕꯅꯤ, ꯁꯤꯒꯤ ꯃꯤꯁꯤ ꯍꯤꯡꯕ ꯌꯥꯔꯕ꯭ꯔꯥ ꯌꯥꯗ꯭ꯔꯕ꯭ꯔꯥ꯫ ꯉꯁꯥꯏ ꯖꯋꯥꯟ ꯃꯈꯩꯗꯨꯗꯤ ꯊꯥꯗꯣꯛꯈ꯭ꯔꯦ, ꯑꯗꯨꯒ ꯑꯍꯜ ꯃꯈꯩꯁꯤꯗꯤ ꯁꯤꯔꯁꯨ ꯁꯤꯖꯅꯤ ꯍꯥꯏꯅ ꯑꯗꯨꯒꯨꯝꯕ ꯃꯑꯣꯡꯗꯅ ꯃꯈꯣꯏꯅ ꯄ꯭ꯂꯦꯅꯤꯡ ꯇꯧꯗꯅ ꯄꯉꯥꯡꯇ ꯉꯥꯡꯉꯤꯁꯦ꯫ ꯑꯗꯨꯒꯤ ꯃꯇꯨꯡꯗ ꯍꯥꯏꯔꯦ, ꯄꯨꯡ 12 ꯃꯅꯨꯡꯗ ꯐꯥꯗꯅ ꯊꯝꯈꯤꯕ ꯃꯤꯑꯣꯏ ꯄꯨꯝꯅꯃꯛ ꯊꯥꯗꯣꯛꯇ꯭ꯔꯗꯤ ꯀꯩꯅꯣꯝ ꯁꯦꯝꯒꯅꯤ, ꯖꯍꯟꯅꯝ ꯁꯦꯝꯒꯅꯤ, ꯑꯃꯨꯛ ꯍꯟꯗꯅ ꯂꯥꯟ ꯇꯧꯒꯅꯤ꯫ ꯃꯥꯗ꯭ꯔꯦ ꯁ꯭ꯇꯦꯠꯃꯦꯟꯁꯤ ꯅꯦꯇꯟꯌꯥꯍꯨꯅ ꯑꯩꯒꯤ ꯂꯥꯟꯃꯤ ꯂꯣꯏꯅ ꯒꯥꯖꯥ ꯃꯅꯥꯛꯇ ꯂꯣꯏꯅ ꯔꯦꯗꯤꯅꯤ, ꯂꯣꯏꯅ ꯑꯗꯨꯅꯦ ꯑꯗꯥꯅꯦꯅ ꯀꯤꯍꯜ ꯈꯪꯍꯟꯗꯅ, ꯑꯜ ꯀꯥꯁꯤꯝ ꯍꯃꯥꯁꯁꯤꯕꯨ, ꯒꯥꯖꯥꯒꯤ ꯃꯤꯑꯣꯏ ꯃꯍꯩꯁꯤꯕꯨ ꯀꯤꯍꯜ ꯈꯪꯍꯟꯗꯅ ꯃꯌꯥꯝ ꯑꯃ ꯁꯤꯒꯨꯝꯕ ꯁ꯭ꯇꯦꯠꯃꯦꯟꯁꯦ ꯃꯑꯣꯡ ꯃꯑꯣꯡꯒꯤ꯫ ꯑꯗꯨꯒ ꯂꯣꯏꯅꯅ ꯑꯜ ꯀꯥꯁꯤꯝ ꯑꯃꯁꯨꯡ ꯍꯃꯥꯁꯅ ꯍꯥꯏꯈ꯭ꯔꯦ, "ꯑꯩꯈꯣꯏ ꯔꯦꯗꯤꯅꯤ ꯍꯧꯖꯤꯛꯁꯨ ꯂꯥꯟꯒꯤꯗꯃꯛꯇ" ꯍꯥꯏꯅ꯫ "ꯑꯩꯈꯣꯏ ꯔꯦꯗꯤꯅꯤ, ꯑꯩꯈꯣꯏ ꯀꯤꯅꯤꯝ ꯅꯠꯇꯦ ꯅꯈꯣꯏꯕꯨ, ꯑꯩꯈꯣꯏ ꯍꯃꯦꯁꯥ ꯔꯦꯗꯤꯅꯤ" ꯍꯥꯏꯅ꯫ ꯑꯗꯨꯒ ꯅꯪꯅ ꯁꯤꯁꯐꯥꯌꯔꯒꯤ ꯎꯜꯂꯪꯘꯟ ꯇꯧꯕ ꯇꯥꯔꯗꯤ ꯑꯩꯈꯣꯏꯁꯨ ꯔꯦꯗꯤꯅꯤ ꯍꯥꯏꯅ ꯂꯥꯟꯒꯤꯗꯃꯛꯇ ꯍꯥꯏꯅ ꯑꯗꯨꯒꯨꯝꯕ ꯁ꯭ꯇꯦꯠꯃꯦꯟ ꯀꯣꯡꯒꯥꯏ ꯑꯃꯁꯨ ꯍꯃꯥꯁ ꯑꯃꯁꯨꯡ ꯑꯜ ꯀꯥꯁꯤꯝꯒꯤ ꯇꯔꯞꯇꯒꯤ ꯊꯣꯛꯂꯛꯏ꯫ ꯑꯗꯨꯗ ꯐꯥꯎꯕ ꯃꯈꯣꯏ ꯃꯅꯤꯡ ꯍꯟꯗꯦ꯫ ꯃꯅꯤꯡ ꯍꯟꯈ꯭ꯔꯤꯁꯤ ꯀꯔꯝꯕ ꯃꯇꯝꯅꯣ? ꯁꯣꯝꯗ ꯂꯥꯛꯈ꯭ꯔꯦ ꯆꯩꯅꯥ, ꯃꯗꯩꯗꯤ ꯔꯁꯤꯌꯥ, ꯃꯗꯩ ꯁꯥꯎꯗꯤ ꯑꯔꯕ, ꯃꯗꯩ ꯃꯁꯔ, ꯖꯣꯔꯗꯥꯟ, ꯁꯤ ꯃꯈꯩꯁꯤꯅ ꯆꯥꯎꯔ ꯆꯥꯎꯔꯕ ꯁ꯭ꯇꯦꯠꯃꯦꯟ ꯈꯔ ꯄꯤꯕꯗꯒꯤ ꯃꯈꯣꯏꯁꯤ ꯃꯅꯤꯡ ꯍꯜꯕꯅꯤ꯫ ꯀꯔꯤ ꯍꯥꯏꯕꯗꯤ ꯇ꯭ꯔꯝꯞꯁꯤ ꯑꯝꯇꯪ ꯑꯣꯟꯊꯣꯛꯏꯕꯅꯕ ꯐꯂꯥꯗꯅꯦ꯫ ꯃꯤꯗꯜ ꯏꯁꯀꯤ ꯏꯁꯂꯥꯃꯤꯛ ꯀꯟꯇ꯭ꯔꯤ ꯃꯈꯩꯁꯤ ꯒꯥꯖꯥꯒꯤ ꯃꯔꯝꯗ ꯀꯔꯤ ꯉꯥꯡꯂꯛꯄꯅꯣ, ꯀꯔꯤ ꯍꯥꯏꯔꯛꯄꯅꯣ ꯍꯥꯏꯕꯁꯦ, ꯁꯤ ꯃꯥ ꯑꯃꯨꯛꯇꯪ ꯁꯤꯒꯤꯁꯦ ꯑꯩꯈꯣꯏꯒꯤ ꯃꯥꯞ ꯖꯨꯛꯁꯦ ꯑꯃꯨꯛꯇꯪ ꯇꯧꯊꯣꯛꯏꯕꯅꯕ꯫ ꯃꯗꯩ ꯇꯨꯡꯗ ꯀꯩꯅꯣꯝꯁꯤ ꯃꯌꯥꯝꯁꯤꯅ ꯁ꯭ꯇꯦꯠꯃꯦꯟꯁꯤ ꯑꯣꯟꯁꯤꯜꯂꯒ ꯄꯤꯔꯛꯄꯒꯤ ꯃꯇꯨꯡꯗ ꯀꯇꯔ ꯑꯃꯁꯨꯡ ꯃꯁꯔꯅ ꯍꯥꯏꯔꯦ, "ꯁꯤꯁꯐꯥꯌꯔ ꯔꯦꯒꯨꯂꯔ ꯇꯧ, ꯁꯦꯀꯦꯟ ꯐꯦꯁꯀꯤ ꯋꯥꯔꯤ ꯇꯧꯅꯅꯤ, ꯍꯧꯖꯤꯛ ꯋꯥꯔꯤ ꯇꯧꯅꯔꯤ ꯗꯣꯍꯥꯗ, ꯑꯗꯨꯒ ꯁꯤꯁꯐꯥꯌꯔꯁꯤ ꯀꯟꯇꯤꯅ꯭ꯌꯨ"꯫ ꯑꯗꯨꯒ ꯃꯁꯔꯒꯤ ꯇꯔꯞꯇꯒꯤꯁꯨ ꯍꯥꯏꯔꯛꯂꯦ, ꯃꯈꯣꯏꯅ ꯑꯃꯨꯛ ꯍꯟꯗꯅ ꯒꯥꯖꯥꯁꯤ ꯃꯈꯣꯏꯗ ꯑꯗꯨꯒꯨꯝꯕ ꯃꯌꯥꯝ ꯑꯃ ꯂꯩꯁꯤꯅꯤ, ꯀꯔꯝ ꯇꯧꯔꯒ ꯒꯥꯖꯥꯁꯤ ꯁꯦꯝꯒꯠꯀꯅꯤ, ꯁꯥꯒꯠꯀꯅꯤ, ꯑꯁꯤꯒꯨꯝꯕ ꯃꯑꯣꯡꯗ ꯁ꯭ꯇꯦꯠꯃꯦꯟ ꯃꯊꯪ ꯃꯊꯪꯁꯤ ꯄꯤꯔꯛꯄ ꯀꯥꯟꯗ ꯑꯃꯦꯔꯤꯀꯥꯁꯨ ꯃꯅꯤꯡ ꯍꯜꯂꯦ, ꯏꯖꯔꯥꯌꯦꯜꯁꯨ ꯃꯅꯤꯡ ꯍꯜꯂꯦ, ꯏꯖꯔꯥꯌꯦꯜꯁꯨ ꯍꯥꯏꯔꯦ, ꯃꯗꯨꯒꯤ ꯃꯇꯨꯡꯗ ꯏꯖꯔꯥꯌꯦꯜꯁꯨ ꯍꯥꯏꯔꯦ, ꯁꯤꯁꯐꯥꯌꯔꯁꯤ ꯆꯠꯊꯁꯤ ꯍꯥꯏꯅ꯫ ꯑꯗꯨꯃ ꯂꯩꯈ꯭ꯔꯦ꯫ ꯑꯗꯨꯗꯩꯗꯤ ꯁꯣꯝꯗ ꯒꯥꯖꯥ ꯃꯅꯨꯡꯗ ꯆꯪꯂꯛꯀꯅꯤꯕ ꯒꯥꯔꯤ ꯒꯨꯔꯥ, ꯆꯥꯅꯤꯡꯉꯥꯏ ꯊꯛꯅꯤꯡꯉꯥꯏ ꯍꯤꯗꯥꯛ ꯂꯥꯡꯊꯛꯇꯨꯁꯨ ꯌꯥꯝ ꯁꯥꯊꯤꯅ ꯆꯪꯁꯤꯜꯂꯛꯄꯒꯤ ꯄꯥꯎꯁꯤ ꯑꯃ ꯐꯪꯉꯦ꯫ ꯑꯗꯨꯒ ꯉꯁꯤ ꯃꯤ ꯑꯍꯨꯝ ꯑꯃꯁꯨ ꯊꯥꯗꯣꯛꯈ꯭ꯔꯦ꯫ ꯏꯖꯔꯥꯌꯦꯜꯒꯤ ꯃꯤ ꯑꯍꯨꯝ ꯑꯃꯁꯨ ꯍꯃꯥꯁꯅ, ꯃꯗꯨꯗꯩꯗꯤ ꯑꯜ ꯀꯥꯁꯤꯝꯅ ꯔꯤꯂꯤꯁ ꯇꯧꯈ꯭ꯔꯦ ꯃꯤꯑꯣꯏ ꯑꯍꯨꯝ ꯑꯃꯁꯨ꯫ ꯑꯗꯨꯒ ꯂꯣꯏꯅꯅ ꯁꯣꯝꯗꯅꯕꯨ ꯏꯔꯥꯟꯗ ꯁꯤ ꯄꯨꯝꯅꯃꯛꯁꯦ ꯏꯔꯥꯟꯁꯤꯗ ꯀꯝ ꯇꯧꯔꯒ ꯂꯥꯟ ꯇꯥꯅꯤ ꯁꯤꯅꯤ ꯃꯈꯣꯏꯒꯤ ꯍꯧꯖꯤꯛ ꯇꯧꯔꯤꯁꯦ꯫ ꯃꯗꯨ ꯍꯥꯏꯔꯤꯕ ꯍꯥꯏꯕꯨ ꯁꯤ ꯊꯥꯁꯤꯒꯤ ꯃꯅꯨꯡꯗ ꯑꯦꯅꯤ ꯇꯥꯏꯝꯗ ꯏꯔꯥꯟꯒꯤ ꯃꯊꯛꯇ ꯂꯥꯟꯁꯤ ꯇꯥꯈꯤꯕ ꯌꯥꯏ ꯁꯤꯅꯤ ꯏꯖꯔꯥꯌꯦꯜꯅ꯫ ꯑꯗꯨꯒꯤ ꯃꯇꯨꯡ ꯏꯟꯅ ꯏꯔꯥꯟꯁꯨ ꯑꯗꯨꯛ ꯁꯥꯊꯤꯅ ꯑꯦꯛꯇꯤꯞꯅꯤ ꯍꯧꯖꯤꯛ꯫ ꯃꯥꯏꯀꯩ ꯃꯔꯤꯗ ꯏꯔꯥꯟꯒꯤꯁꯨ ꯃꯈꯣꯏꯒꯤ ꯏꯌꯥꯔ ꯗꯤꯐꯦꯟꯁ ꯑꯃ ꯑꯃ ꯁꯤ ꯂꯣꯏꯅ ꯁꯦꯝ ꯁꯥꯗꯅ ꯂꯩꯈ꯭ꯔꯦ꯫ ꯃꯗꯨ ꯑꯃꯦꯔꯤꯀꯥꯅ ꯍꯥꯏꯔꯤꯕꯅꯕꯨ ꯏꯔꯥꯟꯁꯤ ꯑꯃꯦꯔꯤꯀꯥꯒ ꯋꯥ ꯉꯥꯡꯅꯕꯁꯤꯅꯤ꯫ ꯑꯗꯨ ꯏꯔꯥꯟꯅ ꯍꯥꯏꯔꯤꯕꯅꯕꯨ ꯑꯩꯈꯣꯏ ꯑꯃꯦꯔꯤꯀꯥꯒ ꯋꯥ ꯉꯥꯡꯅꯔꯣꯏ ꯁꯤꯅꯤ꯫ ꯋꯥ ꯉꯥꯡꯅꯔꯣꯏ ꯍꯥꯏꯕꯗꯤ ꯑꯃꯦꯔꯤꯀꯥꯅ ꯆꯥꯍꯤꯔꯤꯕꯅꯕꯨ ꯃꯥꯒꯤ ꯈꯨꯄꯤꯗ, ꯃꯥꯒꯤ ꯈꯨꯠꯅꯥꯎꯕꯤꯗ ꯃꯥꯅ ꯌꯣ ꯍꯥꯏꯕꯗꯨ ꯌꯥꯕ ꯑꯗꯨꯒꯨꯝꯕ ꯀꯟꯇ꯭ꯔꯤ ꯑꯣꯏꯁꯤꯅꯕ ꯏꯔꯥꯟꯁꯤꯕꯨ꯫ ꯏꯔꯥꯟꯅꯗꯤ ꯍꯥꯏꯔꯤꯕ ꯑꯗꯨ ꯁꯨꯛꯌꯥ ꯌꯥꯔꯣꯏ ꯁꯤꯅꯕ꯫ ꯑꯗꯨꯅꯅꯥꯕ ꯏꯔꯥꯟꯒ ꯑꯃꯦꯔꯤꯀꯥꯒ ꯃꯨꯛꯅꯔꯤꯁꯦ꯫ ꯑꯇꯣꯞꯄ ꯗꯦꯁ ꯄꯨꯝꯅꯃꯛꯇꯤ ꯑꯃꯦꯔꯤꯀꯥꯒꯤ ꯒꯨꯂꯥꯝꯅꯤ, ꯑꯩꯈꯣꯏꯗꯤ ꯒꯨꯂꯥꯝ ꯑꯣꯏꯔꯣꯏ ꯁꯤꯅꯤ ꯏꯔꯥꯟꯅ ꯍꯥꯏꯔꯤꯁꯦ꯫ ꯑꯗꯣ ꯍꯧꯖꯤꯛ ꯍꯧꯖꯤꯛꯇ ꯁꯤꯁꯐꯥꯌꯔꯁꯦ ꯑꯗꯨꯝ ꯆꯠꯊꯔꯤ꯫ ꯑꯃꯦꯔꯤꯀꯥ ꯑꯃꯁꯨꯡ ꯏꯖꯔꯥꯌꯦꯜꯅ ꯅꯍꯥꯟꯗꯒꯤ ꯍꯨꯏꯒꯨꯝꯅ ꯈꯣꯡꯂꯝꯕꯗꯨ ꯂꯣꯏꯅ ꯕꯦꯀꯥꯔꯅꯤ꯫ ꯑꯩꯅ ꯃꯃꯥꯡꯉꯩꯗꯁꯨ ꯑꯩ ꯁꯤ ꯂꯣꯏꯅ ꯄꯣꯂꯤꯇꯤꯛꯁꯅꯤ, ꯃꯈꯣꯏ ꯀꯔꯤꯝꯇ ꯅꯠꯇꯦ, ꯃꯈꯣꯏꯒꯤ ꯑꯦꯝ ꯍꯥꯏꯕꯨ ꯏꯔꯥꯟꯒꯤ ꯃꯊꯛꯇ ꯂꯥꯟ ꯇꯧꯕ꯫ ꯑꯗꯩ ꯁꯣꯝꯗ ꯍꯤꯖꯕꯨꯜꯂꯥꯒꯤ ꯁꯤꯁꯐꯥꯌꯔꯁꯨ ꯂꯣꯏꯒꯗꯧꯔꯦ, ꯅꯨꯃꯤꯠ ꯃꯈꯣꯏꯅ 20ꯅꯤ ꯆꯣꯟꯊꯕꯗꯨ ꯂꯣꯏꯒꯗꯧꯔꯦ꯫ ꯑꯗꯨꯒꯤ ꯃꯇꯨꯡꯗ ꯍꯤꯖꯕꯨꯜꯂꯥꯅ ꯀꯔꯤ ꯁ꯭ꯇꯦꯠꯃꯦꯟ ꯄꯤꯔꯛꯄꯅꯣ ꯑꯗꯨꯁꯨ ꯑꯃꯨꯛ ꯌꯦꯡꯉꯁꯤ ꯃꯌꯥꯝ꯫ ꯑꯗꯣ ꯍꯧꯖꯤꯛ ꯃꯤꯁꯦ ꯊꯥꯗꯣꯛ ꯊꯥꯖꯤꯟ ꯇꯧꯔꯤ, ꯑꯗꯨꯒ ꯒꯥꯖꯥ ꯃꯅꯨꯡꯗꯁꯨ ꯌꯥꯝ ꯁꯥꯊꯤꯅ ꯁꯦꯝꯒꯠ ꯁꯥꯒꯠꯇꯅ ꯀꯥꯏꯗꯅ ꯇꯣꯏꯗꯅ ꯂꯩꯈꯤꯕ ꯃꯤ, ꯍꯧꯖꯤꯛꯁꯨ ꯕꯤꯜꯗꯤꯡ ꯃꯈꯥꯗꯒꯤ ꯃꯤ ꯑꯁꯤꯕ ꯑꯗꯨꯝ ꯐꯪꯉꯤ ꯍꯧꯖꯤꯛꯁꯨ ꯃꯇꯝꯁꯤꯗ꯫ ꯍꯧꯖꯤꯛꯁꯨ ꯃꯤꯁꯦ ꯑꯗꯨꯝ ꯐꯪꯉꯤ ꯍꯥꯏꯕ꯫ ꯑꯗꯨꯅꯤ ꯍꯧꯖꯤꯛ ꯑꯜꯂꯥꯍꯒꯤ ꯍꯨꯀꯨꯝꯗꯒꯤ ꯒꯥꯖꯥꯁꯦ ꯑꯗꯨꯝ ꯁꯥꯟꯇꯤ ꯂꯥꯛꯄꯒꯤ ꯐꯤꯕꯝ ꯑꯃ ꯂꯩ꯫ ꯑꯜꯂꯥꯍꯅ ꯂꯥꯛꯍꯜꯂꯕꯁꯨ ꯑꯣꯏꯁꯅꯨ, ꯑꯗꯨ ꯈꯛꯇꯅꯤ꯫ ꯅꯍꯩꯒꯤꯗꯤ ꯁꯤꯗ ꯒꯥꯖꯥꯒꯤ ꯂꯣꯏꯔꯦ꯫ ꯑꯗꯣ ꯁꯤꯁꯐꯥꯌꯔꯗꯨ ꯑꯃꯦꯔꯤꯀꯥꯅ ꯁ꯭ꯇꯦꯠꯃꯦꯟ ꯄꯤꯔꯝꯕ ꯃꯈꯩꯗꯨ ꯒꯥꯖꯥꯒꯤ ꯃꯊꯛꯇ ꯂꯥꯟ ꯇꯧꯅꯤ, ꯑꯗꯨ ꯇꯧꯅꯤ ꯍꯥꯏꯔꯝꯕ ꯃꯈꯩꯗꯨ ꯂꯣꯏꯅ ꯕꯦꯀꯥꯔꯅꯤ꯫ ꯁꯤꯗ ꯃꯌꯥꯝ ꯃꯑꯣꯡ ꯃꯑꯣꯡꯒꯤ ꯀꯟꯇ꯭ꯔꯤ ꯑꯆꯧ ꯑꯆꯧꯕ ꯒꯥꯖꯥꯒꯤ ꯃꯥꯏꯀꯩꯗꯒꯤ ꯂꯦꯞꯂꯛꯂꯦ꯫ ꯑꯗꯨꯅ ꯏꯖꯔꯥꯌꯦꯜꯁꯨ ꯅꯤꯡꯍꯜꯂꯦ, ꯑꯃꯦꯔꯤꯀꯥꯁꯨ ꯅꯤꯡꯍꯜꯂꯦ꯫ ꯁꯦꯡꯅ ꯍꯥꯏꯕꯗ ꯍꯧꯖꯤꯛ ꯏꯖꯔꯥꯌꯦꯜ ꯑꯃꯁꯨꯡ ꯑꯃꯦꯔꯤꯀꯥꯒꯤ ꯑꯦꯝꯁꯤ ꯀꯔꯤꯅꯣ ꯍꯥꯏꯕꯗ ꯏꯔꯥꯟꯒꯤ ꯃꯊꯛꯁꯤꯗ ꯂꯥꯟ ꯇꯧꯕ꯫ ꯑꯗꯨꯗꯩꯗꯤ ꯁꯤꯗ ꯏꯁꯂꯥꯃꯤꯛ ꯀꯟꯇ꯭ꯔꯤ ꯃꯈꯩꯒꯤ ꯐꯠꯇꯕ ꯄꯣꯠ ꯑꯃꯈꯛꯇꯪ ꯂꯩꯔꯤ꯫ ꯀꯔꯤꯅꯣ ꯍꯥꯏꯕꯗ ꯍꯧꯖꯤꯛ ꯖꯦꯁꯥ ꯀꯟꯇ꯭ꯔꯤꯒꯁꯨ, ꯑꯔꯕꯅꯁꯨ ꯍꯥꯏꯅ ꯈꯜꯂꯣ, ꯏꯖꯤꯞꯅꯁꯨ ꯍꯥꯏꯅ ꯈꯜꯂꯣ, ꯏꯔꯥꯟꯅꯁꯨ ꯍꯥꯏꯅ ꯈꯜꯂꯣ, ꯑꯩꯈꯣꯏ ꯃꯈꯩꯁꯤꯒꯤ ꯀꯩꯅꯣꯝ ꯑꯃ ꯁꯣꯏꯕ ꯋꯥꯐꯝ ꯑꯃ ꯀꯔꯤꯅꯣ ꯍꯥꯏꯕꯗ ꯍꯧꯖꯤꯛ ꯁꯥꯎꯗꯤ ꯑꯔꯕꯁꯨ ꯊꯣꯛꯂꯒ ꯏꯖꯔꯥꯌꯦꯜꯒ ꯂꯥꯟ ꯇꯧꯕ ꯉꯝꯃꯦ ꯍꯥꯏꯕ꯫ ꯑꯗꯨ ꯑꯇꯣꯞꯄ ꯀꯟꯇ꯭ꯔꯤ ꯃꯈꯩꯁꯤꯅ ꯃꯥꯏ ꯃꯇꯨꯡꯗ ꯂꯦꯞꯄꯤꯔꯛꯀꯅꯤꯔꯥ ꯂꯦꯞꯄꯤꯔꯛꯂꯣꯏꯔꯥ ꯍꯥꯏꯅ ꯁꯨꯝ ꯇꯧꯗꯅ ꯀꯔꯤ ꯍꯥꯏꯕꯗꯤ ꯑꯁꯨꯛ ꯌꯥꯝꯕ ꯃꯤꯗꯜ ꯏꯁꯇ ꯂꯩꯔꯤꯕ ꯑꯆꯧ ꯑꯆꯧꯕ ꯀꯟꯇ꯭ꯔꯤ ꯃꯈꯩꯁꯤ, ꯏꯔꯥꯛ ꯑꯣꯏꯒꯦꯔꯥ, ꯃꯗꯨꯗꯩꯗꯤ ꯃꯁꯔ ꯑꯣꯏꯒꯦꯔꯥ, ꯅꯈꯣꯏ ꯂꯤꯕꯤꯌꯥ ꯑꯣꯏꯒꯦꯔꯥ, ꯁꯤꯔꯤꯌꯥ ꯑꯣꯏꯒꯦꯔꯥ, ꯁꯤꯒꯨꯝꯕ ꯃꯈꯩꯁꯤꯗ ꯂꯥꯟ ꯇꯧꯈꯤꯕ ꯀꯥꯟꯗ ꯉꯁꯥꯏ ꯃꯥꯒꯤ ꯑꯦꯒꯦꯟꯁ ꯂꯥꯟ ꯇꯧꯅꯔꯤꯗꯨꯒ, ꯇꯧꯅꯔꯤꯕ ꯑꯦꯒꯦꯟꯁ ꯄꯥꯔꯇꯤꯗꯨꯒ ꯅꯠꯇꯕꯤꯗ ꯑꯇꯣꯞꯄ ꯏꯁꯂꯥꯃꯤꯛ ꯀꯟꯇ꯭ꯔꯤꯅꯁꯨ ꯃꯌꯥꯝ ꯑꯃ ꯍꯦꯜꯞ ꯇꯧꯈꯤ ꯍꯥꯏꯕ꯫ ꯍꯦꯜꯞ ꯇꯧꯗꯨꯅ ꯉꯁꯥꯏ ꯑꯦꯒꯦꯟꯁ ꯄꯥꯔꯇꯤꯁꯦ, ꯑꯦꯅꯤꯃꯤꯁꯦ, ꯁꯤꯒꯤ ꯌꯥꯝꯅ ꯍꯦꯜꯞ ꯇꯧꯕꯅꯤꯅ ꯍꯧꯖꯤꯛ ꯂꯩꯔꯤꯕ ꯀꯟꯇ꯭ꯔꯤ ꯃꯈꯩꯁꯤꯁꯨ ꯀꯤꯔꯤꯕꯅꯦꯕ꯫ ꯑꯃꯗ ꯍꯦꯛꯇ ꯑꯦꯇꯦꯛ ꯇꯧꯔꯨꯕꯗ ꯃꯥꯏ ꯃꯇꯨꯡꯗ ꯑꯃꯨꯛꯀ ꯑꯇꯩꯁꯤꯅ ꯃꯇꯦꯡ ꯇꯧꯔꯛꯀꯅꯤꯅ, ꯅꯈꯣꯏ ꯃꯥꯕꯨ ꯑꯣꯏꯅ ꯅꯝꯊꯔꯛꯀꯅꯤꯅ ꯍꯥꯏꯅ ꯁꯤꯒꯨꯝꯕ ꯋꯥꯐꯝ ꯑꯃ ꯂꯩꯌꯦꯕ꯫ ꯏꯔꯥꯛꯇ ꯂꯥꯟ ꯇꯥꯈꯤꯕ ꯃꯇꯝꯗꯨꯗ ꯃꯤꯗꯜ ꯏꯁꯇ ꯂꯩꯔꯤꯕ ꯀꯟꯇ꯭ꯔꯤ ꯃꯈꯩꯁꯤꯅ, ꯏꯁꯂꯥꯃꯤꯛ ꯀꯟꯇ꯭ꯔꯤ ꯃꯈꯩꯁꯤꯅ ꯂꯣꯏꯅ ꯕꯦꯁ ꯂꯥꯡ ꯂꯣꯏꯅ ꯄꯤꯗꯅ, ꯖꯦꯠ ꯄꯥꯏꯖꯜꯍꯜꯂꯒ ꯏꯔꯥꯛꯀꯤ ꯃꯅꯨꯡꯁꯤꯗ ꯏꯁꯇ꯭ꯔꯥꯏꯛ ꯇꯧꯍꯟꯗꯅ ꯑꯗꯨ ꯑꯗꯨꯝ ꯇꯧꯗꯅ ꯇꯧꯈꯤꯕꯅꯦꯕ꯫ ꯑꯁꯨꯝ ꯇꯧꯗꯅ ꯑꯐꯒꯥꯅꯤꯁꯇꯥꯟꯗꯁꯨ ꯂꯥꯟ ꯇꯧꯈꯤꯕ ꯃꯇꯝꯗꯨꯗ ꯑꯇꯩ ꯑꯇꯩ ꯀꯟꯇ꯭ꯔꯤ ꯃꯈꯩꯁꯤꯅ ꯕꯦꯁ ꯂꯥꯡ ꯄꯤꯔꯒ, ꯑꯗꯨꯒ ꯑꯁꯤꯅꯕ ꯂꯣꯏꯅꯃꯛꯇ ꯍꯦꯟꯅ ꯕꯦꯔꯥ ꯑꯣꯏꯔꯤꯁꯦ꯫ ꯑꯁꯤꯒꯤꯅꯕ ꯁꯤꯒꯤ ꯀꯟꯇ꯭ꯔꯤ ꯃꯈꯩꯁꯤꯅ ꯍꯦꯛꯇ ꯑꯃꯒ ꯂꯥꯟ ꯊꯦꯡꯅꯕ ꯉꯝꯗ꯭ꯔꯤꯁꯦ꯫ ꯀꯔꯤꯒꯤ ꯍꯥꯏꯕꯗꯤ ꯂꯣꯏꯅ ꯑꯃꯦꯔꯤꯀꯥꯒꯤ ꯆꯝꯆꯥ ꯑꯣꯏꯕꯅꯤꯅ ꯍꯧꯖꯤꯛ ꯋꯥꯔꯤ ꯑꯃꯅ ꯍꯥꯏꯕꯗ ꯏꯔꯥꯟꯅ ꯗꯥꯏꯔꯦꯛ ꯏꯖꯔꯥꯌꯦꯜꯒ ꯂꯥꯟ ꯇꯧꯔꯁꯨ ꯑꯇꯩ ꯑꯇꯩ ꯀꯟꯇ꯭ꯔꯤ ꯃꯈꯩꯁꯤꯅ ꯑꯃꯨꯛꯀ ꯏꯖꯔꯥꯌꯦꯜꯕꯨ ꯕꯦꯁ ꯄꯤꯈꯤꯅꯤꯔꯥ, ꯑꯩꯈꯣꯏꯒꯤ ꯑꯃꯦꯔꯤꯀꯥꯕꯨ ꯕꯦꯁ ꯄꯤꯈꯤꯅꯤꯔꯥ ꯏꯔꯥꯟꯒꯤ ꯃꯊꯛꯇ ꯂꯥꯟ ꯇꯧꯍꯜꯂꯛꯄꯩꯗꯃꯛꯇꯅ꯫ ꯑꯗꯨꯒꯨꯝꯕꯩ ꯀꯤꯕ ꯑꯃ ꯌꯥꯎꯕꯅꯤꯅ ꯖꯦꯁꯥ ꯏꯁꯂꯥꯃꯤꯛ ꯀꯟꯇ꯭ꯔꯤ ꯑꯃꯅꯁꯨ ꯃꯈꯣꯏ ꯃꯈꯩꯁꯤꯒꯤ ꯑꯦꯒꯦꯟꯁꯇ ꯗꯥꯏꯔꯦꯛ ꯂꯥꯟ ꯇꯧꯕꯁꯦ ꯉꯝꯗ꯭ꯔꯤꯕꯅꯦꯕ꯫ ꯑꯗꯨ ꯃꯅꯨꯡꯁꯤꯗ ꯑꯃꯠꯇ ꯑꯣꯏꯕ ꯇꯥꯔꯒꯗꯤ ꯊꯦꯡꯅꯕꯁꯦ ꯍꯧꯖꯤꯛ ꯑꯃꯠꯇ ꯑꯣꯏꯅ ꯁ꯭ꯇꯦꯠꯃꯦꯟꯁꯦ ꯐꯖꯅ ꯄꯤꯔꯛꯑꯕꯅꯤꯅ ꯑꯗꯨꯒꯤ ꯋꯥꯗꯨꯗꯤ ꯁꯨꯛꯌꯥ ꯌꯥꯗꯦ꯫ ꯍꯧꯖꯤꯛ ꯇ꯭ꯔꯝꯞꯅ ꯍꯥꯏꯔꯤꯕ ꯋꯥꯐꯝ ꯃꯈꯩꯗꯨꯗꯤ ꯁꯨꯛꯌꯥ ꯌꯥꯗꯦ꯫ ꯑꯗꯨꯗꯤ ꯑꯣꯏꯗꯕ ꯋꯥꯅꯤ꯫ ꯒꯥꯖꯥꯗꯩ ꯃꯤꯑꯣꯏ ꯄꯨꯝꯅꯃꯛꯄꯨ ꯇꯥꯟꯊꯣꯛꯂꯦꯒ, ꯑꯇꯩ ꯑꯇꯩꯗ ꯊꯝꯂꯦꯒ, ꯑꯗꯨ ꯇꯧꯕ ꯑꯗꯥ ꯇꯧꯕ ꯍꯥꯏꯅ ꯈꯔ ꯍꯥꯏꯔꯤꯗꯨ ꯃꯌꯥꯝꯁꯤꯅ ꯄꯨꯂꯞꯅ ꯁ꯭ꯇꯦꯠꯃꯦꯟꯗꯨ ꯄꯤꯔꯛꯄꯅꯤꯅ ꯃꯥꯁꯨ ꯃꯅꯤꯡ ꯍꯜꯂꯤꯕꯅꯦꯕ꯫ ꯑꯗꯨꯒꯤꯗꯨ ꯌꯥꯝꯅ ꯃꯊꯧꯅꯥꯕ ꯑꯗꯨꯒꯤ ꯋꯥꯐꯝꯗꯣ꯫ ꯑꯗꯨꯝ ꯄꯨꯂꯞꯅ ꯁ꯭ꯇꯦꯠꯃꯦꯟ ꯄꯤꯕꯁꯦ ꯌꯥꯝꯅ ꯏꯝꯄꯣꯔꯇꯦꯟ ꯅꯥꯕ꯫ ꯑꯗꯣ ꯉꯁꯤꯒꯤ ꯄꯥꯎꯗꯤ ꯁꯤ ꯐꯥꯎ ꯈꯛꯇꯅꯤ꯫ ꯃꯌꯥꯝ ꯑꯗꯨ ꯑꯃꯨꯛ ꯍꯟꯅ ꯑꯩꯅ ꯁꯂꯥꯝ ꯇꯧꯖꯔꯤ ꯃꯌꯥꯝꯗ꯫ 5000 ꯁꯕꯁꯀ꯭ꯔꯥꯏꯕꯔ ꯌꯧꯔꯦ, ꯑꯜꯍꯝꯗꯨꯂꯤꯜꯂꯥꯍ, ꯑꯜꯂꯥꯍꯒꯤ ꯂꯥꯛ ꯂꯥꯛ ꯁꯨꯀꯔꯅꯤ꯫ ꯅꯈꯣꯏ ꯃꯌꯥꯝꯅ ꯁꯞꯄꯣꯔꯠ ꯇꯧꯕꯤꯕꯗꯒꯤ ꯍꯌꯦꯡ ꯐꯥꯎ ꯁꯨꯝ ꯁꯞꯄꯣꯔꯠ ꯇꯧꯕꯤꯌꯨ꯫ ꯉꯁꯤꯒꯤꯗꯤ ꯁꯤꯗ ꯂꯣꯏꯖꯔꯦ꯫ ꯑꯁꯂꯥꯃꯨ ꯑꯂꯥꯏꯀꯨꯝ꯫